Only the reducing time.
ꯊꯧꯔꯝ ꯇꯥꯕꯤꯔꯤꯕꯁꯤꯡꯕꯨ ꯑꯍꯥꯟꯕꯃꯛꯇꯗ ꯌꯦꯡꯈꯣꯝ ꯎꯪꯕꯤ ꯃꯣꯅꯣꯔꯃꯥꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯂꯣꯏꯅꯅ ꯑꯅꯧꯕ ꯆꯍꯤ 2025ꯅ ꯂꯥꯛꯄꯁꯤꯗ ꯃꯤꯄꯨꯝ ꯈꯨꯗꯤꯡꯃꯛꯅ ꯅꯥꯗ ꯌꯦꯛꯇꯕ, ꯄꯨꯟꯁꯤ ꯅꯨꯡꯁꯥꯡꯕ, ꯅꯨꯡꯉꯥꯏ ꯌꯥꯏꯐꯕ, ꯅꯨꯡꯁꯤ ꯆꯥꯟꯅꯅ ꯂꯩꯕ, ꯁꯥꯟꯇꯤ ꯂꯩꯕ ꯂꯝꯗꯝ ꯑꯃ ꯑꯣꯏꯔꯁꯅꯨ ꯍꯥꯏꯅ ꯃꯄꯨꯒꯤ ꯃꯐꯝꯗ ꯊꯧꯅꯤꯖꯔꯤ꯫ ꯉꯁꯤꯒꯤ ꯁꯥꯍꯤꯇ꯭ꯌꯒꯤ ꯊꯧꯔꯝ ꯄꯔꯦꯡ ꯑꯁꯤꯒꯤ ꯑꯍꯥꯟꯕꯗ ꯂꯧꯈꯠꯆꯔꯤ ꯄꯨꯈ꯭ꯔꯝꯕꯝ ꯇꯕꯥꯕꯤ, ꯃꯍꯥꯛꯀꯤ ꯁꯩꯔꯦꯡ ꯄꯨꯝꯅꯃꯛꯄꯨ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯇꯣꯛꯂꯁꯤ ꯉꯥꯏꯉꯝꯗꯅ ꯍꯥꯠꯅꯕ꯫ ꯃꯤꯠꯅ ꯎꯔꯦ, ꯅꯥꯀꯣꯡꯅ ꯇꯥꯔꯦ, ꯑꯀꯤꯕ ꯁꯛꯇꯝ ꯑꯉꯛꯄ ꯃꯄꯥꯎ꯫ ꯏꯔꯝꯗꯝꯒꯤ ꯅꯛꯅ ꯑꯔꯥꯞꯄꯒꯤ ꯃꯥꯂꯦꯝꯒꯤ ꯃꯄꯥꯎ꯫ ꯇꯅꯤꯛ ꯇꯅꯤꯛꯂꯦ ꯊꯃꯣꯏꯁꯦ, ꯃꯤꯄꯥꯏꯔꯦ ꯍꯛꯆꯥꯡꯁꯦ꯫ ꯑꯌꯨꯛ ꯅꯨꯡꯊꯤꯜ ꯅꯨꯃꯤꯗꯥꯡ ꯂꯩꯇꯥꯍꯟꯗ꯭ꯔꯦ ꯋꯥꯈꯜ ꯄꯨꯛꯅꯤꯡ꯫ ꯉꯁꯤꯅ ꯀꯔꯤ, ꯍꯌꯦꯡꯅ ꯀꯔꯤ, ꯍꯪꯆꯤꯠꯅ ꯀꯝꯗꯧꯕ, ꯇꯨꯡꯂꯝꯆꯠꯅ ꯀꯗꯣꯝꯗ꯫ ꯉꯥꯏꯉꯝꯗꯅ ꯀꯔꯤꯒꯤ ꯍꯥꯠꯅꯔꯤꯕ? ꯅꯣꯡꯃ ꯁꯤꯔꯒꯗꯕ ꯃꯤꯑꯣꯏ ꯄꯣꯛꯅꯤ, ꯇꯦꯜꯂꯕ ꯇꯥꯏꯕꯪ ꯃꯄꯣꯛꯅꯤ꯫ ꯈꯣꯡꯒꯥꯎꯅꯈ꯭ꯔꯦ ꯁꯥꯟꯇꯤꯒꯤ ꯄꯥꯎꯖꯦꯜꯁꯨ, ꯀꯥꯏꯈ꯭ꯔꯦ ꯑꯄꯨꯟꯕꯒꯤ ꯁꯛꯇꯝꯁꯨ, ꯃꯥꯡꯈ꯭ꯔꯦ ꯉꯝꯅ ꯃꯤꯅꯨꯡꯁꯤꯁꯨ꯫ ꯉꯥꯏꯉꯝꯗꯅ ꯀꯔꯤꯒꯤ ꯍꯥꯠꯅꯔꯤꯕ? ꯃꯥꯂꯦꯝꯒꯤ ꯂꯩꯕꯥꯛ ꯀꯌꯥꯅ ꯈꯨꯠꯂꯥꯏ ꯂꯝꯖꯦꯟ ꯇꯥꯟꯅꯔꯤꯕ, ꯏꯟꯅꯔꯤ ꯑꯁꯤꯕ ꯊꯋꯥꯏ ꯀꯌꯥꯁꯨ ꯅꯠꯇꯦ ꯈꯨꯠꯂꯥꯏ ꯂꯝꯖꯦꯟ ꯃꯤꯍꯥꯠ ꯃꯁꯤꯡ ꯇꯥꯟꯅꯕꯅꯤ꯫ ꯀꯔꯤꯒꯤ ꯁꯥꯔꯤꯕ? ꯁꯛꯇꯤ ꯂꯩꯔꯕ ꯕꯣꯝ, ꯇꯣꯞ, ꯅꯣꯡꯃꯩ, ꯔꯣꯀꯦꯠ ꯃꯁꯤꯗ ꯑꯣꯏꯔꯝꯂꯣꯏ꯫ ꯈꯪꯗꯕꯁꯨ ꯂꯩꯔꯝꯒꯅꯤ ꯀꯌꯥ ꯑꯃ꯫ ꯅꯠꯇꯦ ꯆꯥꯝꯂꯧ ꯏꯟꯁꯥꯡ ꯃꯊꯦꯜꯁꯨ, ꯅꯠꯇꯦ ꯅꯤꯡꯊꯤꯕ ꯐꯤꯖꯦꯠ ꯂꯩꯇꯦꯡꯁꯨ, ꯅꯠꯇꯦ ꯒꯝꯂꯥꯒꯤ ꯅꯤꯡꯊꯤꯕ ꯂꯩꯇꯦꯡꯁꯨ꯫ ꯊꯋꯥꯏ ꯀꯌꯥꯒꯤ ꯏꯈꯦꯡꯂꯛꯇ ꯇꯥꯡꯒꯣꯏ ꯑꯣꯟꯈꯤꯅꯕ ꯃꯥꯂꯦꯝꯗꯒꯤ ꯃꯤꯍꯥꯠ ꯄꯨꯡꯒꯤ ꯌꯨꯝꯐꯝ ꯊꯣꯟꯕꯅꯤ꯫ ꯉꯥꯏꯉꯝꯗꯅ ꯀꯔꯤꯒꯤ ꯍꯥꯠꯅꯔꯤꯕ? ꯃꯤꯅꯨꯡꯁꯤ ꯆꯥꯟꯅꯕ ꯃꯔꯤ ꯊꯗꯠꯇꯨꯅ꯫ ꯑꯩꯒꯤ, ꯃꯥꯒꯤ, ꯅꯪꯒꯤ ꯀꯂꯛ ꯈꯝꯕꯟ ꯂꯃꯨꯛꯅꯗꯨꯅ, ꯂꯥꯟꯕꯨꯡꯒꯤ ꯄꯨꯡꯂꯣꯟ ꯊꯤꯟꯗꯨꯅ ꯂꯩꯇꯥꯍꯟꯗ꯭ꯔꯦ ꯃꯤꯄꯨꯝꯒꯤ ꯊꯃꯣꯏꯕꯨꯁꯨ꯫ ꯃꯨꯠꯈ꯭ꯔꯒꯗ꯭ꯔꯥ ꯉꯝꯅ ꯃꯤꯑꯣꯏꯕꯒꯤ ꯁꯃꯥꯖꯁꯦ꯫ ꯀꯂꯛ ꯃꯤꯍꯧ ꯃꯤꯀꯞ ꯃꯤꯔꯥꯎꯈꯣꯜ ꯏꯪ 2024 ꯅꯪꯅ ꯆꯠꯈ꯭ꯔꯕꯗ, ꯑꯅꯧꯕ ꯆꯍꯤꯅ ꯂꯥꯛꯄꯁꯤꯗꯗꯤ ꯑꯅꯧꯕ ꯑꯑꯣꯟꯕ ꯋꯥꯈꯜꯅ ꯈꯨꯠꯀꯤ ꯈꯨꯠꯂꯥꯏ ꯊꯥꯗꯨꯅ ꯍꯥꯠꯅꯁꯨꯅ ꯅꯥꯊꯩꯅ ꯅꯨꯡꯁꯤꯅꯕꯒꯤ ꯃꯔꯤ ꯁꯝꯗꯨꯅ ꯍꯤꯡꯃꯤꯟꯅꯔꯁꯤ ꯑꯃꯠꯇ ꯑꯣꯏꯅ, ꯊꯛꯃꯤꯟꯅꯔꯁꯤ ꯃꯥꯂꯦꯝ ꯏꯃꯥꯒꯤ ꯈꯣꯝꯂꯥꯡ ꯑꯃꯤꯇ꯭ꯔ ꯄꯨꯟꯅ꯫ ꯇꯣꯛꯂꯁꯤ ꯉꯥꯏꯉꯝꯗꯅ ꯍꯥꯠꯅꯕ ꯉꯁꯤꯗꯤ꯫ ꯂꯣꯏꯖꯔꯦ꯫ ꯊꯥꯒꯠꯆꯔꯤ꯫ ꯄꯨꯈ꯭ꯔꯝꯕꯝ ꯇꯕꯥꯕꯤꯅ ꯌꯥꯝꯅ ꯐꯖꯈ꯭ꯔꯕ ꯁꯩꯔꯦꯡ ꯑꯃ ꯊꯤꯕꯤꯈ꯭ꯔꯦ꯫ ꯃꯊꯪꯗ ꯑꯃꯨꯛ ꯃꯣꯏꯔꯥꯡꯊꯦꯝ ꯇꯤꯀꯦꯟ꯫ ꯑꯩꯒꯤ ꯁꯩꯔꯦꯡꯒꯤ ꯃꯃꯤꯡ ꯇꯥꯏꯑꯣꯟꯅꯔꯕ꯫ ꯍꯣ ꯏꯃꯥ ꯃꯩꯇꯩ ꯄꯣꯛꯄꯤ ꯏꯃꯥ, ꯅꯄꯥꯔꯤ ꯁꯛꯂꯕ ꯇꯨꯡꯒꯤꯗꯤ ꯌꯨꯝꯕꯤꯔꯦꯜ ꯀꯌꯥꯁꯦ꯫ ꯑꯃ ꯆꯠꯂꯦ ꯆꯠꯉꯝꯗ꯭ꯔꯦ, ꯑꯅꯤ ꯆꯠꯂꯦ
लेंग आसिन्नई अहुम सूरी मयाइना पांग तिंगली करम्बा मतंगी युम्बिरेनो लाइजा इरोनुंगदा चाउजबा लाइनिंग कनबा मोइबुंग मचा सिंगना संध्यादा खुंजेन थोंगना खोंलकपदा दुआपुरगी मतौगुम कांगलोप यूंगी अरे लेता खंगबीद्रे मियांगी सभा याउनबा खनखिबना चाक महीना तारा सकनरे अहिंगदा लाइजना अमित्र ओइनरे चुरुप बेरीना लंबीगी मैरा ओइनरे अयुक तमंगलान तानरे अयुक की चाकलेन थीबगी खाबई चेगप की खोंजेना यैकारोल इसई ओइनरे मोरोक मथेन चानिंगबा असिनबदगी पांगल लौनिंगबा करम्ब मतंगी युम्बिरेनो लिली ग्लास ता लाइनिंग ओइ पान दुकान दा वॉकिंग चट खैनी दा मरुप मसिंग थी सबाना कबुरु मानबसिंग तुंगीदी युम्बिरेनी तुंगीदी युम्बिरेन बिक्लबसु चाउरबसु मधु मंगाई सिंथा जबना वाटपनी उरगा खंबिगनी लोइजरे मथंगदा अमुक खुदोन तमीगदबा मयांग लम्बम पुंजगेश्वर ꯑꯩꯒꯤ ꯁꯩꯔꯦꯡꯒꯤ ꯃꯃꯤꯡ ꯑꯦꯀꯦ ꯄꯤꯆꯀꯥꯔꯤ ꯑꯦꯀꯦ ꯄꯤꯆꯀꯥꯔꯤ ꯇꯥꯅ ꯇꯥꯅ ꯀꯥꯞꯁꯜꯂꯤ ꯑꯉꯥꯡꯕ ꯏꯅ ꯑꯕꯦꯔꯅꯤ ꯆꯍꯤ ꯆꯨꯞꯄ ꯌꯥꯎꯁꯪꯅꯤ ꯇꯥꯏꯕꯪꯗ ꯐꯪꯂꯣꯏ ꯁꯤꯒꯨꯝꯕ ꯂꯝꯗꯝ ꯑꯦꯀꯦ ꯄꯤꯆꯀꯥꯔꯤ भिखारीगी लमदम से नोमई दी लेबाक से भिखारीगी लमदम से नोमई दी लेबाक से चिंग कारे पैसा खाई तमद कुमले पैसा मुली लंबी चल फार पोखी सनिंग हनबगी लमदम से एके पिचकारी सेपरेट एडमिनिस्ट्रेशन तानबा नते सेटलग लौगे हाइबनी सेपरेट एडमिनिस्ट्रेशन तानबा नते सेटलग लौगे हाइबनी चंगलुनु बफर जोन दा चंगलुनु मिहाथी ना हाथीनी बोंगी एटेक नोमैगी लंदा बोंगी एटेक नोमैगी लंदा पुम चाक चाकले पुम तोय तोयरे पुम चाक चाकले पुम तोय तोयरे एके पिचकारी ngaikho khulengba siphai nangi eke mamangda pran puba ngamjaroi jegar toina sanano jaking leiba lambini jaking khuding bomna meli taha thawbino kangondraba ambush ki laman singge tem singnari mi thawai huran basa leplo pichakari eke pichakari michang mikhai naibino अखोई भारत बासीनी बोंगी बंधोप नोमैगी सेंथौ बोंगी बंधोप नोमैगी सेंथौ अखोई इचिन इनाव ngaktani अखोई इचिन इनाव ngaktani एके पिचकारी ताना कापसरी जय मथंगदा खुदोन तमीगदबा मिंगोइना पंजरबदा इकाई खुनजरिबा ओजा नावरेम अमुयाइमा ख्वाई मफमदा आईगी वारी मचा पुंची खोंगचत लांथोकचगे गोरोयाइमा मणिपुर की खा नोंपोक पांगबदा इम्फाल दगी किलोमीटर 95 रोम लामना लेबा खुंगंग अमदा पोखी ममा मपाना पोकवा मचिमना अनि की मनुंगदा महांगना अटोंबनी यामना वाना नंगना हवरकी अवा अनंगी कुयोम नुंगदा ममा लुखाबिना मसा अनी की दमकता कठोपा मयावना अखांग कनबी ओइबना लाइनिंग ओइजरगा चारा नामता चादुना करिगुंबदा चारा हेंखिबसु कयानी असुमना लायरा अनंगी मैशा मरक्ता निंहन्नब लेतना कन्न होनजदुना मचिन मनाव मई मसिंगी थीना तमजहुदुना ओजागी सिंफमदा सरकार की थबक चंगबं ngamdeke मखोय अनिमक सिंफम असिदगी थबकतगी पोथाखी कलीदा ngamyai henjilaptuna मचासिंग माना ngamba thakta semba loraduna mamo ahum pusilabani
गौरव याइमगी सरकार की थबक चंगबदगी हौरदुना मचा मरी सेम लोय फाव मागी लोइना बिगी अचौब थौदांग याउखिबनी निपीना हाइबबु हाइदना थवोइरुदबा अमदी निपानी ngami haiduna namja namthekna pangthokhiba asroiba aranba thawong kayagi anutapki polum punsigi sanjada kokthong nakhi macha ningol yaudabana mamadi hiram khudimakta awa macha langje mamau ahungi masu nupi ahan sabi amaga mau khudimaki macha nipa amonga masu marigi pupu ojare macha nipa ani mapanda thabak tawe थबक चंगबद पैसा पीबगी थवों चनबी अमगुम बाजार पोट लैब योनबगुम योनबग चप मानरब कांगलोन से गौरव याइमगी पुंसीगी फिलोसफी दा सुयाव यावदे अदुना मचा सिंग मणिपुर थबक अफंग फंगदगी मरमदा थोइना वखल चंगलुदे मचा सिंग करिगुमदा लोहोंग कोंगदोंग थबक इंखांग थोकबगी अमदी सुटी गुम्बद मरक मरक थोरक्तुना इमुंग मनुंग अमुमुक पुल्ले सुटी लोयरगा मागी थबकी मफमद चनकीदुना इमुंगदो इचिक्की होवा कुंगाइनी गौरवयाइमा मसासु सरकार की थबक तौरकपना ऑफिस की नत्रगा लनाई की हेनफद्रब थबक लाकपदा भारत की स्टेट अयाम्बा मथक नत्रगा मखागी लंबीद चट्टुना लंपई की एक्सपीरियंस सब चाना लेरब मिसकने महाग अमसुंग मसा सिंगी मतंगददी निपा ओइना पोकपगी तौफम थोकपा सिंथा पांथोकपनी खंडुना थोजोकना मिरमदा लेखिबगी अवाबा पोकलमदे अदुगिसु मथक्ता वाखल मपुंग फारदुना मसा मसागी फिरेप अममंगी मखादा लौरकपा वारेपसिंगदा नहोंगना अमुक महाकी अपाम्ब फोंदो उबगी मथौता द्रमाले हाइना लौरमे मसा सिंगी अनिंगबा अपाम्बदा मनिंग तौना थादो उबदगी मचा निपा तोंबा हाइना ताने यादबगी अवाबा खजिक मायोंगने इमुंगी अहल लमोइना तौदित थौदा तौबा अदुगा मसु सिंगबु लुना चाना नुंसिना लोइना दुना अंगांग सिंगी नोंमगी इमुंगी पांथोकनिंगबा थबकता तेंबांग बिबा ओइना नाउरोइबा महाकी नोमगी पोथाफम ओइबा सिंथानी महांगना मतंग तांजागी मतुंगिना मसु सिंगबु पोपमदुना नाउरोबी बदा मसु खुदी मगदा सच्चिबा नाउरोइ इसेदी मरम मोक्थोक पुपुगी सिंथोइबी पुपुगी सनात मचुम अनाथोइबी असुमना नुंसीना कौबा मिंगौगा लोइनना युमलेंग लाना पुथोपीदुना ममा थबक इंखांग लोइरदुना कुइमल्लदुना मसासिंग थिनरखिबा कोंगाइनी असुमना मसुसिंगा युमदा लेरिंगैदे अंगांग मसेल मकुला लामनबा कपनबा लाउनबा पुनमक अदो येंगजरगा मदुना मागी अवा पोथाजबने अदुबु मागी सुनतबा मपुगी मरल सिंगबु मनाक्ता लेरिंगैददी मम्मीना उना ngang sili bani khanduna karigumba aswe angam amata yauroi dabugum khanduna ipien da pentolami asumna makhoi khuding maki kumai yengjening beda masu amadi matam kharade mi yengi wangada ngalaitragani adi khallubada tattana thamoida ihipnaki engineer oina mapana thabak tawriba machana मसूबु उनिंगबा अमसुंग मनाक्ता लेहनिंगबदगी मनाक्ता चंगलकनबा पाव पिरक्तुना दिल्ली चननबा टिकेट की कंफर्म हेक तौरकबदगी करिगुंबा लौदा चलबसु नुंसितकी इपोमदा इथक नायना लेंग लेना जगोई सारिबा फौना सिंग वारी सानरंब दगी मरकता हेक दिल्ली चक्रगदबा करिसु खंगजद्रिबा मसुगी वासना प्रेम न थुमत खिदुना माया की मसक ओरबा संसार की दिपुन से थादोक ngमदुना कना खंगंदना थमोय इहिकना मित्तगी पिरांग सिंथेगिबा नुमित कयानी ने ममो मसुबु दिल्ली
ꯆꯠꯍꯟꯅꯅꯕ ꯏꯝꯐꯥꯜꯒꯤ ꯇꯨꯂꯤꯌꯟ ꯆꯦꯉꯥꯡꯒ ꯑꯦꯔꯣꯗ꯭ꯔꯣꯝ ꯐꯥꯎꯕ ꯊꯤꯟꯗꯣꯛꯄ ꯆꯠꯈꯤꯕ ꯈꯣꯡꯆꯠꯇꯨ ꯒꯧꯔꯣ ꯌꯥꯏꯃꯒꯤ ꯄꯨꯟꯁꯤꯗ ꯈ꯭ꯋꯥꯏꯗꯒꯤ ꯆꯥꯎꯕ ꯑꯑꯣꯟꯕ ꯇꯥꯡꯀꯛ ꯑꯃ ꯑꯣꯏꯈꯤ ꯇꯝꯕ ꯉꯝꯗꯕ ꯃꯤꯑꯣꯏ ꯄꯣꯛꯀꯤ ꯄꯨꯟꯁꯤꯕꯨ ꯍꯦꯟꯅ ꯅꯨꯡꯁꯤꯔꯛꯈꯤꯕ ꯃꯤꯀꯨꯞꯅꯤ ꯃꯊꯃꯣꯏ ꯌꯥꯝꯅ ꯈꯥꯡꯉꯝꯗꯅ ꯅꯨꯡꯅꯥꯡꯈꯤ ꯑꯗꯨꯕꯨ ꯃꯍꯥꯛꯅ ꯃꯆꯥꯁꯤꯡꯒꯤ ꯃꯐꯝꯗ ꯊꯝꯈꯤꯕ ꯋꯥꯈꯜꯕꯨ ꯊꯥꯡꯖꯤꯜꯂꯨꯔꯒ ꯃꯆꯥ ꯅꯤꯄꯥꯅ ꯃꯁꯨꯕꯨ ꯅꯨꯡꯁꯤꯔꯝꯒꯗꯕ ꯂꯩꯃꯤꯟꯅꯅꯤꯡꯉꯝꯒꯗꯕ ꯑꯗꯒꯤ ꯁꯦꯝꯅꯤꯡꯂꯝꯒꯗꯕ ꯈꯨꯗꯤꯡꯃꯛ ꯑꯗꯨꯅ ꯃꯅꯥꯛꯇ ꯃꯆꯥ ꯊꯝꯅꯤꯡꯂꯛꯄꯅꯤ ꯈꯜꯂꯨꯔꯒ ꯃꯆꯥꯅ ꯃꯁꯨꯕꯨ ꯂꯥꯛꯅꯕ ꯍꯥꯏꯔꯛꯄꯗ ꯈꯥꯝꯕ ꯉꯝꯕꯒꯤ ꯁꯛꯇꯤꯒꯤ ꯋꯥꯡꯃꯗ ꯂꯩꯈꯤ ꯃꯁꯨꯁꯤꯡ ꯃꯊꯪ ꯆꯥꯎꯈꯠꯂꯛꯇꯨꯅ ꯇꯥꯏꯕꯪ ꯀꯨꯝꯍꯩ ꯌꯥꯎꯕꯗꯣ ꯃꯃꯤꯠ ꯊꯤꯅ ꯌꯦꯡꯅꯤꯡꯈꯤ ꯑꯗꯨꯕꯨ ꯅꯣꯡꯗꯝꯕꯅ ꯀꯔꯝ ꯇꯝꯂꯝꯒꯕ ꯒꯧꯔꯣ ꯌꯥꯏꯃ ꯃꯆꯥꯁꯤꯡꯕꯨ ꯃꯅꯤꯡ ꯇꯝꯖꯅ ꯑꯐꯥ ꯑꯄꯨꯟ ꯌꯥꯎꯍꯟꯗꯅ ꯅꯥꯎꯌꯣꯛ ꯅꯥꯎꯀꯣꯜꯂꯛꯈꯤ ꯃꯆꯥ ꯃꯔꯤꯃꯛꯇ ꯈꯨꯕꯥꯛꯅ ꯁꯦꯠ ꯊꯥꯕꯗꯤ ꯂꯥꯏꯔꯗꯨꯅ ꯃꯃꯤꯠꯅ ꯐꯥꯎꯕ ꯀꯟꯅ ꯌꯦꯡꯈꯤꯗꯕꯅꯤ ꯃꯆꯥꯁꯤꯡꯗ ꯇꯧꯕꯒꯨꯝꯅ ꯑꯇꯣꯞꯄ ꯑꯉꯥꯡꯁꯤꯡꯕꯨꯁꯨ ꯆꯞ ꯃꯥꯟꯅꯅ ꯅꯨꯡꯁꯤꯅ ꯂꯨꯅ ꯇꯧꯕꯗꯒꯤ ꯃꯅꯥꯛꯇ ꯑꯉꯥꯡꯁꯤꯡꯅ ꯑꯌꯥꯝꯕ ꯃꯇꯝꯗ ꯏꯀꯣꯏ ꯀꯣꯏꯅ ꯌꯣꯝꯁꯤꯟꯗꯨꯅ ꯂꯩꯕ ꯇꯣꯛꯈꯤꯗꯦ ꯃꯥꯒ ꯍꯦꯛ ꯂꯩꯃꯤꯟꯅꯕ ꯍꯨꯏ ꯍꯧꯗꯣꯡ ꯁꯟ ꯑꯣꯛ ꯌꯦꯟ ꯉꯥꯅꯨꯅꯆꯤꯡꯕ ꯌꯨꯝꯗ ꯂꯣꯏꯔꯕꯗꯤ ꯂꯨꯅ ꯆꯥꯅ ꯇꯧꯕꯤ ꯑꯗꯨꯃꯛꯄꯨ ꯌꯥꯔꯤꯕ ꯃꯈꯩ ꯍꯥꯏꯔꯤꯕ ꯖꯤꯕꯁꯤꯡꯁꯦ ꯃꯌꯨꯝꯗ ꯌꯣꯛꯅꯤꯡꯈꯤꯗꯦ ꯃꯔꯝꯗꯤ ꯑꯌꯥꯝꯕ ꯌꯣꯛꯂꯤꯕ ꯖꯤꯕꯁꯤꯡꯒꯤ ꯄꯣꯠꯂꯣꯏꯗꯨ ꯃꯍꯥꯛꯀꯤ ꯄꯥꯟꯗꯝꯒ ꯆꯨꯅꯗꯦ ꯆꯥꯟꯅꯗꯦ ꯑꯗꯨꯕꯨ ꯑꯣꯏꯔꯤꯕ ꯁꯃꯥꯖꯒꯤ ꯐꯤꯕꯝꯅ ꯊꯤꯡꯕꯒꯤ ꯊꯕꯛ ꯄꯥꯏꯈꯠꯄꯗꯤ ꯑꯔꯥꯏꯕ ꯅꯠꯇꯕꯅꯤꯅ ꯀꯗꯥꯏꯅꯣ ꯈꯟꯗꯨꯅ ꯃꯤꯀꯥ ꯐꯣꯡꯗꯨꯅ ꯑꯗꯨꯝ ꯈꯥꯡꯈꯤ ꯁꯦꯞꯇꯦꯝꯕꯔ 5, 2009 ꯏꯔꯥꯏ ꯅꯨꯃꯤꯠꯀꯤ ꯑꯌꯨꯛ ꯑꯉꯟꯕꯗꯒꯤ ꯍꯧꯅ ꯃꯃꯧ ꯑꯃꯁꯨꯡ ꯃꯁꯨꯕꯨ ꯏꯌꯥꯔꯄꯣꯔꯠ ꯌꯧꯅ ꯊꯤꯟꯅꯅꯕ ꯊꯧꯔꯥꯡ ꯇꯧꯅꯔꯤ ꯍꯧꯈꯤꯕ ꯑꯍꯤꯡꯗꯒꯤ ꯅꯣꯡ ꯂꯦꯞꯇꯅ ꯆꯨꯔꯛꯄꯅ ꯏꯝꯐꯥꯜꯒꯤꯗꯃꯛ ꯈꯣꯡꯁꯥꯟꯅꯕ ꯍꯣꯠꯅꯕ ꯄꯨꯡꯖꯥ ꯐꯥꯎꯕ ꯅꯣꯡ ꯀꯟꯅ ꯆꯨꯕꯅ ꯀꯅꯥꯁꯨ ꯃꯄꯥꯟ ꯊꯣꯛꯅꯗꯦ ꯃꯇꯝ ꯆꯥꯅ ꯏꯌꯥꯔꯄꯣꯔꯠꯇ ꯔꯤꯄꯣꯔꯠ ꯇꯧꯅꯤꯡꯕꯗꯒꯤ ꯃꯇꯝ ꯈꯔ ꯆꯣꯟꯊꯔꯛꯂꯒꯗ꯭ꯔꯥ ꯈꯟꯕꯒꯤ ꯃꯤꯄꯥꯏꯕ ꯐꯥꯎꯅꯔꯤꯉꯩ ꯇꯥꯟꯖꯥꯗ ꯆꯠꯅꯤꯡꯂꯤꯕ ꯂꯝꯕꯤꯁꯨ ꯑꯃꯨꯛ ꯕꯜ ꯂꯩꯔꯕ꯭ꯔꯥ ꯍꯥꯏꯅꯔꯛꯂꯦ ꯍꯥꯏꯅ ꯅꯣꯡ ꯃꯔꯛꯇ ꯃꯔꯤ ꯃꯇꯥ ꯌꯨꯝꯂꯣꯟ ꯀꯩꯔꯣꯟꯅꯕꯒꯤ ꯅꯨꯡꯁꯤ ꯆꯥꯟꯅꯅ ꯂꯩꯃꯤꯟꯅꯕ ꯃꯤꯑꯣꯏ ꯀꯌꯥꯃꯨꯛꯅ ꯒꯥꯔꯤ ꯃꯅꯥꯛ ꯌꯧꯅ ꯊꯤꯟꯗꯣꯛꯄꯤꯔꯛꯇꯨꯅ ꯀꯥꯏꯅꯔꯝꯗꯥꯏꯒꯤ ꯃꯤꯄꯨꯝ ꯈꯨꯗꯤꯡꯃꯛ ಮಿತ್ತಗಿ ಪಿರಾಂಗ್ ತೈಥೋಕ್ನಕಿದಬ ಯಾವ್ಕಿದೆ ಚಕ್ಕದಬ ಖೋಂಬು ಮಿಸಿಂಗ್ ಸುರದುನ ಗಾರಿ ಥೌದೋರಗ ಯೆಂಗುರಸಿ ಹಾಯ್ದುನ ಖೋಂಸಾಲಯ ಲಾಯ್ಬಕ್ ಫಬದಗಿ ಬನ್ನ ಚಿಂಗ್ಬನ ಅಕಾಯ್ಬ ಪೀದ್ರಬದ ಥೌಬಾಲ್ ಲೈನ್ ದ ಚಲೆ ಗಾರಿ ಮನುಂಗ್ದ ಮಸೂದು ಮಬೋಗ್ನ ಪಂಬಿದುನ ngayak mayamna lakna khona sanarambadagi ningaidana nungaina tumthokre Goro Yaima gari tongduna chatpa matamda khudongchaba phanglabadi larik paduna chatpase mahaki hainabini asumna numit asisu lari ama parambadagi maboki tengbang bigoina Goro Yaimana masubu matambakta tumba kaihandana pambirami masubu matambakta pamna pungsi khongchatki tarang malangi wakalgi ipa amada sum tautharami mapugi lila phambak thaksida amuk unaba amuk kainaba taibang pathamni lakani sachini punchisu khangaude computer gi jug asidadi prithibise globalization gi wakalonda apikba khungang laikai amagumle prik kraba khungang asidagi yum thadokduna family puduna miramda laikhiba phanayamla ningsingla poda puksamaya kunjogi macha wairigi maru sawayam tomaigi macha family puduna America da laina khibado masu ani hum sunakre numaithem rotongi macha chinagi Beijing da laiduna masu laikre mabaira gumani gi macha singjoba madi sumnangi magi maru abel singi macha sing Korea da laina khiba ningthau laikai tombi macha su Delhi da lai haiba khang asida sunatana mangna khangdaba kayama family puduna prithibigi tongan balebasingda yumlingduna lainakhiba kayani adunadi mahaki masasu Delhi da yumlingduna masu amasung mamausu machaga laikhibada thoidokna pukchen piksiluba chumdabra khalami Sadguru Swami Krishnananda Saraswati Maharajna
ꯃꯤꯑꯣꯏꯕ ꯀꯅꯥꯁꯨ ꯅꯤꯡꯕ ꯊꯨꯡꯂꯒ ꯆꯠꯈꯤꯕ ꯑꯃꯠꯇ ꯌꯥꯎꯗꯦ ꯑꯃ ꯅꯠꯇ꯭ꯔꯒ ꯑꯃꯗ ꯑꯋꯥꯠꯄ ꯑꯃ ꯍꯦꯛꯇ ꯂꯩꯔꯝꯒꯅꯤ ꯍꯥꯏꯅ ꯇꯥꯛꯄꯤꯈꯤꯕꯗꯣ ꯑꯣꯟꯊꯣꯛꯅ ꯆꯨꯝꯂꯝꯈ꯭ꯔꯦ ꯃꯤꯑꯣꯏ ꯄꯣꯛꯀꯤ ꯄꯨꯟꯁꯤꯗꯤ ꯄꯪꯁꯥꯡ ꯁꯥꯡꯗꯦ ꯄꯥꯡꯊꯣꯛꯅꯤꯡꯕ ꯇꯧꯅꯤꯡꯕ ꯊꯕꯛꯅ ꯃꯆꯤ ꯂꯦꯡꯗ꯭ꯔꯤ ꯃꯇꯝ ꯑꯃꯗ ꯃꯍꯥꯛꯅ ꯏꯝꯐꯥꯜ ꯀꯣꯂꯦꯖꯗ ꯇꯝꯂꯤꯉꯩꯗ ꯖꯤ.ꯁꯤ. ꯇꯣꯡꯕ꯭ꯔꯥ ꯃꯤꯡꯊꯣꯟꯗ ꯈ꯭ꯋꯥꯏꯅ ꯁꯛꯈꯪꯅꯔꯕ ꯇꯣꯡꯕ꯭ꯔꯝꯒꯤ ꯑꯣꯖꯥ ꯒꯤꯠꯆꯟꯗ꯭ꯔꯅ ꯊꯃꯣꯏ ꯁꯣꯛꯅ ꯐꯣꯡꯗꯣꯛꯄꯤꯈꯤꯕ ꯀꯣꯠ ꯍꯧꯖꯤꯛꯀꯥꯛꯁꯤ ꯆꯍꯤ 15ꯗ ꯍꯟꯖꯤꯟꯕ ꯌꯥꯍꯜꯂꯕꯗꯤ ꯑꯩꯅ ꯍꯣꯠꯅꯒꯗꯕ ꯄꯥꯒꯗꯕ ꯂꯥꯏꯔꯤꯛꯁꯤ ꯏꯕꯨꯡꯉꯣꯈꯣꯏ ꯀꯔꯤ ꯍꯥꯏꯔꯨꯒꯅꯤ ꯑꯟꯀꯣꯠ ꯃꯁꯤꯃꯛꯅꯤ ꯃꯇꯝꯗꯨꯗꯗꯤ ꯄꯥꯈꯪ ꯃꯇꯝ ꯑꯣꯏꯔꯤꯕꯅ ꯑꯣꯖꯥꯅ ꯐꯣꯡꯗꯣꯛꯈꯤꯕꯗꯨ ꯀꯔꯤꯁꯨ ꯊꯑꯣꯏ ꯋꯥꯑꯣꯏ ꯇꯥꯈꯤꯗꯦ ꯊꯧꯁꯥꯕꯤꯈꯤꯗꯦ ꯑꯗꯨꯕꯨ ꯅꯨꯃꯤꯠꯁꯤꯗꯤ ꯑꯣꯖꯥꯒꯤ ꯋꯥꯐꯝꯗꯨ ꯅꯧꯍꯧꯅ ꯅꯤꯡꯁꯤꯡꯂꯛꯇꯨꯅ ꯃꯉꯣꯟꯗ ꯆꯞ ꯆꯥꯅ ꯊꯣꯛꯂꯔꯦ ꯄꯨꯟꯁꯤꯒꯤ ꯅꯨꯃꯤꯗꯥꯡꯋꯥꯏ ꯌꯧꯔꯛꯇꯨꯅ ꯄꯣꯠ ꯆꯩ ꯂꯣꯏꯁꯤꯟ ꯈꯣꯝꯖꯤꯟ ꯇꯥꯁꯤꯟꯕ ꯍꯧꯔꯛꯂꯕ ꯃꯇꯝꯁꯤꯗ ꯑꯣꯏꯊꯣꯛꯂꯔꯣꯏꯗꯕꯗ ꯄꯨꯟꯁꯤꯁꯦ ꯏꯅꯧ ꯅꯧꯅ ꯑꯃꯨꯛ ꯁꯥꯒꯠꯆꯅꯤꯡꯉꯤ ꯃꯤꯑꯣꯏꯕ ꯑꯩꯈꯣꯏꯁꯦ ꯃꯥꯡꯗ ꯄꯣꯠꯂꯣꯏꯕ ꯎꯅ ꯎꯅ ꯏꯁꯥ ꯁꯤꯒꯅꯤ ꯀꯥꯎꯅꯔꯤ ꯄꯣꯛꯂꯕꯗꯤ ꯁꯤꯕ ꯁꯣꯏꯗ꯭ꯔꯕꯅꯤ ꯑꯁꯤꯃꯛꯇꯗ ꯉꯥꯏꯉꯝꯗꯅ ꯍꯥꯠꯇꯣꯛꯅꯔꯤ ꯑꯃꯨꯛꯁꯨ ꯑꯗꯨꯒ ꯅꯥꯀꯜ ꯑꯃꯔꯣꯝꯗꯅ ꯑꯃꯨꯛ ꯅꯤꯅꯤꯒꯤ ꯑꯣꯏꯕ ꯄꯨꯟꯁꯤꯁꯤꯗ ꯁꯤꯔꯣꯏ ꯅꯥꯔꯣꯏꯗꯕꯒꯨꯝ ꯉꯥꯡꯅꯔꯤ ꯁꯛꯅꯔꯤ ꯂꯥꯎꯅꯔꯤ ꯈꯣꯡꯅꯔꯤ ꯍꯥꯠꯅꯔꯤ ꯁꯨꯅꯔꯤ ꯀꯂꯛ ꯌꯦꯡꯊꯤꯅꯕ ꯃꯤꯍꯧꯅꯕ ꯏꯁꯥ ꯏꯁꯥꯒꯤ ꯁꯣꯏꯗ꯭ꯔꯒ ꯂꯣꯏꯔꯦ ꯈꯟꯅꯈꯤꯕꯗꯒꯤ ꯈꯨꯟꯅꯥꯏ ꯑꯁꯤꯒꯤ ꯆꯥꯎꯈꯠ ꯊꯧꯔꯥꯡ ꯄꯨꯝꯅꯃꯛ ꯃꯅꯤꯡ ꯍꯜꯂꯦ ꯃꯔꯥꯏ ꯆꯥꯏꯊꯔꯦ ꯑꯃꯨꯛ ꯍꯜꯂꯛꯎ ꯌꯥꯔꯔꯣꯏꯗꯕ ꯃꯇꯝꯕꯨ ꯑꯔꯦꯝꯕꯗ ꯃꯥꯡꯍꯟꯕ ꯇꯣꯜꯂꯕ ꯖꯤꯕꯁꯤꯡꯕꯨ ꯇꯨꯍꯠꯄꯤꯕ ꯑꯉꯝ ꯑꯃꯝ ꯆꯥꯊꯣꯛꯅꯔꯤꯕ ꯃꯤꯅꯨꯡꯁꯤ ꯌꯥꯎꯅꯗ꯭ꯔꯕ ꯏꯃꯨꯡ ꯃꯅꯨꯡ ꯋꯥꯔꯛ ꯋꯥꯇꯦꯝ ꯌꯥꯅꯔꯛꯇ꯭ꯔꯕ ꯃꯄꯥꯕꯨ ꯍꯟꯕ ꯃꯆꯥ ꯉꯥꯛꯇꯒꯤ ꯈꯨꯟꯅꯥꯏ ꯑꯣꯏꯁꯤꯜꯂꯛꯂꯕ ꯃꯥꯡꯊꯔꯛꯂꯕ ꯁꯃꯥꯖ ꯑꯁꯦ ꯃꯇꯧ ꯀꯔꯝꯅ ꯀꯜꯍꯧꯕ ꯌꯥꯒꯗꯒꯦ ꯍꯥꯏꯕꯒꯤ ꯋꯥꯈꯜꯗ ꯐꯨꯝꯕꯪꯅꯅ ꯂꯩꯔꯤꯉꯩꯗ ꯈꯪꯍꯧꯗꯅ ꯒꯥꯔꯤꯅ ꯏꯌꯥꯔꯄꯣꯔꯠꯀꯤ ꯒꯦꯠ ꯂꯥꯟꯁꯤꯜꯂꯛꯇꯨꯅ ꯒꯥꯔꯤ ꯄꯥꯅꯕꯁꯤꯡꯒꯤ ꯄꯩꯁꯥ ꯄꯤꯔꯝꯅꯕ ꯒꯥꯔꯤ ꯈꯥꯝꯕꯗꯨꯗ ꯒ꯭ꯌꯥꯟ ꯇꯥꯔꯛꯈꯤ ꯂꯨꯄꯥ 15 ꯄꯤꯐꯝ ꯊꯣꯛꯄꯗ ꯑꯆꯣꯏꯕ ꯂꯩꯇꯕꯗꯒꯤ ꯂꯨꯄꯥ 30 ꯄꯤꯈꯤꯕꯗ ꯍꯟꯅꯅꯕ ꯈꯨꯗꯣꯡ ꯆꯥꯗ꯭ꯔꯤ ꯍꯥꯏꯗꯨꯅ ꯂꯨꯄꯥ 5 ꯍꯟꯗꯣꯔꯛꯇꯕ ꯌꯥꯝꯅ ꯍꯦꯟꯖꯤꯟꯅ ꯈꯜꯂꯨꯕꯒꯤ ꯋꯥꯗꯤ ꯅꯠꯇꯦ ꯑꯆꯨꯝꯕꯗꯤ ꯑꯣꯏꯗ꯭ꯔꯦ ꯄꯦꯁꯦꯟꯖꯔꯁꯤꯡ ꯑꯣꯛꯄ ꯂꯥꯛꯄ ꯑꯃꯗꯤ ꯊꯤꯟꯗꯣꯔꯛꯄꯁꯤꯡꯒꯤ ꯒꯥꯔꯤ ꯊꯥꯐꯝꯗ ꯃꯐꯝ ꯆꯥꯅ ꯒꯥꯔꯤ ꯊꯥꯔꯦ ꯃꯊꯪ ꯒꯥꯔꯤꯗꯒꯤ ꯀꯨꯝꯊꯅꯔꯦ ꯒꯧꯔꯌꯥꯏꯃꯁꯨ ꯃꯁꯨ ꯄꯝꯂꯛꯇꯨꯅ ꯃꯔꯦꯡꯕꯥꯟꯗ ꯃꯁꯨꯒꯤ ꯈꯗꯥꯡꯅ ꯆꯦꯞꯊꯔꯞ ꯇꯧꯅ ꯊꯝꯕꯤꯗꯨꯅ ꯅꯨꯡꯉꯥꯏꯅ ꯇꯨꯝꯍꯟꯗꯨꯅ ꯑꯁꯨꯝ ꯆꯪꯁꯤꯜꯂꯛꯄꯅ ꯑꯦꯟꯇ꯭रीꯒꯤ ꯁꯦꯀ꯭ꯌꯨꯔꯤꯇꯤ ꯄꯥꯔꯁꯣꯅꯦꯜꯁꯤꯡ ꯂꯩꯔꯤꯕ ꯃꯐꯝꯗꯨ ꯌꯧꯁꯤꯜꯂꯛꯄꯗꯗꯤ ꯔꯤꯄꯣꯔꯠ ꯇꯧꯔꯨꯕꯁꯨ ꯂꯣꯏꯔꯗꯨꯅ ꯃꯃꯧꯗ ꯃꯁꯨꯗꯨ ꯁꯤꯟꯅꯗꯕ ꯌꯥꯔꯛꯇ꯭ꯔꯦ ꯁꯤꯟꯅꯕ ꯃꯇꯝꯗꯨ ꯐꯥꯎꯕ ꯃꯁꯨꯗꯨ ꯃꯃꯤꯠ ꯁꯤꯡꯈꯤꯗ꯭ꯔꯤ ꯑꯗꯨꯅ ꯄꯨꯛꯃꯦꯟ ꯄꯥꯎꯃꯩꯅꯤꯡꯕ ꯀꯌꯥ ꯉꯝꯍꯧꯗꯅ ꯑꯦꯟꯇ꯭रीꯒꯤ ꯊꯣꯡꯗꯨ ꯂꯥꯟꯁꯤꯟꯈ꯭ꯔꯦ ꯏꯌꯥꯔꯄꯣꯔꯠꯇ ꯂꯥꯛꯄꯁꯤ ꯃꯕꯣꯛꯀꯤꯗꯤ ꯈꯣꯡꯆꯠ ꯑꯁꯤꯅ ꯑꯍꯥꯟꯕ ꯑꯣꯏꯕꯅꯦ ꯃꯁꯨ ꯅꯨꯄꯥꯅ ꯄ꯭ꯂꯦꯟ ꯇꯣꯡꯂꯒ ꯆꯠꯈꯤꯕꯗꯨꯁꯨ ꯃꯃꯤꯠꯅ ꯁꯪꯁꯪ ꯎꯅꯤꯡꯕꯗꯒꯤ टर्मिनल बिल्डिंग की गैलरी दे काखलगा येनबइनोंता मी अममदा लुपा 30 पीदुना टिकेट अममम ककलगा मबोंगे बेमबेम मखोयम काखिकी बजदी मथक्तुदा मखोयगुमना येंगिंगबा निपा निपी मैतै पंजाबी सिंगमी तमनी सुना मियोय सामरोमदगी तादन लेरमले ngaitangin manungda indigo na ichaw makai macha manay mayam purutuna nongpok pang laymay da yang na chelulaga nongtulom da mamay liratuna tapna changsilagtuna mapam chana khamla mamatungda passenger jing loina makningtina kumtahalaga magi makutna paiba amadi purukpa pochai sing kudimaki kereda hapna yoksinkhre प्लेनदगी कुमथरकपसिंगदुगी मनुंगदा थबकदगी मथक्तगी लापटमना उबदा वीआईपी कया खरना अंगांग लोइनरपसु अमदी मसांगमदबा यावदुना पुलरना नाक येता मीने सेनरगा इनबिरकपा अमानी पांगल सोनबी मिंगोंदा ngaklo ohelaga tapna थोरकखिबना चिंबा कयानी थुंगलबसिंगी नाखै सेंखरबा मतुंगदा इंडिगो ना मोंग हादना पुखीदबसिंग अदोमदा अमुक माइ ओनसिलक्खे पुखीगदबा पोचै पुनमक केरेदे मथंग प्लेन मनुंग योक्सिनख्रे लगेजिंग हापल लोरदना
ꯄꯦꯁꯦꯟꯖꯔꯁꯤꯡꯁꯨ ꯑꯦꯔꯣꯄ꯭ꯂꯦꯟ ꯈꯥꯝꯗꯨꯅ ꯂꯩꯔꯤꯕ ꯑꯗꯣꯝꯗ ꯃꯊꯪ ꯃꯔꯤ ꯆꯠꯅꯗꯨꯅ ꯈꯔꯗꯤ ꯄ꯭ꯂꯦꯟ ꯃꯅꯨꯡ ꯌꯧꯅꯈ꯭ꯔꯦ ꯆꯠꯈꯤꯒꯗꯧꯕꯁꯤꯡ ꯑꯁꯤꯗꯁꯨ VIP ꯀꯌꯥ ꯅꯤꯄꯥ ꯅꯨꯄꯤ ꯅꯍꯥ ꯑꯍꯜ ꯍꯁꯕꯦꯟ ꯋꯥꯏꯐ ꯖꯨꯔꯥ ꯀꯌꯥꯁꯨꯅꯤ ꯑꯉꯥꯡ ꯄꯥꯝꯕꯤꯁꯤꯡꯁꯨ ꯌꯥꯎꯔꯛꯏ ꯋꯦꯇꯤꯡ ꯔꯨꯝꯗꯒꯤ ꯃꯊꯪ ꯊꯣꯛꯅꯔꯛꯄꯁꯤꯗ ꯃꯌꯥꯝꯒꯤ ꯇꯨꯡ ꯑꯣꯏꯔꯞꯅ ꯔꯥꯃꯦꯁꯣꯔꯤꯅ ꯕꯦꯒ ꯑꯃ ꯌꯥꯜꯂꯤ ꯑꯗꯨꯒ ꯃꯃꯧ ꯅꯨꯄꯤꯅ ꯃꯁꯨꯗꯨ ꯄꯝꯅ ꯆꯠꯂꯛꯄꯅ ꯉꯥꯏꯍꯥꯛꯀꯤ ꯃꯅꯨꯡꯗ ꯄ꯭ꯂꯦꯟꯗ ꯀꯥꯈꯠꯅꯕ ꯊꯝꯂꯤꯕ ꯊꯥꯛꯇꯨꯗ ꯃꯊꯪ ꯀꯥꯈꯠꯈꯤꯕꯗꯒꯤꯗꯤ ꯃꯁꯛ ꯎꯕ ꯐꯪꯈꯤꯗ꯭ꯔꯦ ꯃꯤꯀꯨꯞ ꯈꯔꯒꯤ ꯃꯅꯨꯡꯗ ꯁꯦꯝ ꯁꯥꯕ ꯊꯧꯔꯥꯡ ꯄꯨꯝꯅꯃꯛ ꯂꯣꯏꯔꯗꯨꯅ ꯏꯟꯗꯤꯒꯣꯅ ꯆꯠꯂꯒꯦ ꯍꯥꯏꯗꯨꯅ ꯂꯩꯍꯧꯔꯤꯕ ꯈ꯭ꯋꯥꯏ ꯈꯨꯗꯤꯡꯃꯛꯇ ꯂꯥꯏꯠ ꯑꯉꯥꯡꯕ ꯐꯤꯠ ꯀꯥꯞꯂꯗꯨꯅ ꯕꯤꯗꯥꯏ ꯄꯤꯔꯗꯨꯅ ꯈꯖꯤꯛ ꯂꯦꯡꯕ ꯍꯧꯔꯛꯂꯦ ꯅꯣꯡꯄꯣꯛ ꯄꯥꯡꯅ ꯊꯥꯞꯇꯛꯅ ꯈꯔ ꯆꯠꯂꯨꯔꯒ ꯑꯃꯨꯛ ꯃꯃꯥꯏ ꯂꯩꯔꯛꯇꯨꯅ ꯆꯠꯈ꯭ꯔꯒꯦ ꯍꯥꯏꯕꯒꯤ ꯃꯇꯥꯒꯨꯝ ꯈꯣꯟꯖꯦꯜ ꯀꯟꯈꯠꯂꯛꯈ꯭ꯔꯦ ꯑꯗꯩ ꯐꯤꯕꯝ ꯁꯦꯝꯈ꯭ꯔꯦ ꯅꯣꯡꯆꯨꯞ ꯄꯥꯡꯅ ꯌꯥꯡꯅ ꯆꯦꯜꯂꯒ ꯈꯪꯍꯧꯗꯅ ꯑꯇꯤꯌꯥꯊꯛꯇ ꯋꯥꯡꯅ ꯄꯥꯏꯈꯠꯈꯤꯕꯗꯒꯤꯗꯤ ꯉꯥꯏꯍꯥꯛꯀꯤ ꯃꯅꯨꯡꯗ ꯀꯔꯤꯁꯨ ꯈꯪꯖꯗ꯭ꯔꯤꯕ ꯃꯁꯨꯗꯨꯁꯨ ꯃꯄꯨꯕꯣꯛꯀꯤ ꯃꯤꯠꯌꯦꯡꯒꯤ ꯋꯥꯡꯃꯗ ꯊꯥꯞꯅ ꯄꯨꯕꯤꯈ꯭ꯔꯦ ꯃꯌꯥꯝꯗꯨ ꯇꯨꯃꯤꯟ ꯒꯦꯂꯔꯤꯗꯤ ꯃꯄꯤ ꯇꯩꯊꯣꯛꯅ ꯀꯨꯝꯊꯅꯔꯛꯈꯤ ꯒꯧꯔꯣꯌꯥꯏꯃ ꯃꯄꯥꯟ ꯊꯣꯡꯗꯗꯤ ꯅꯨꯡꯉꯥꯏꯇꯕꯒꯤ ꯃꯑꯣꯡ ꯎꯠꯇ꯭ꯔꯕꯁꯨ ꯊꯃꯣꯏꯗꯗꯤ ꯃꯁꯨꯒ ꯊꯥꯞꯇꯣꯛꯅꯕꯒꯤ ꯈꯪꯉꯝꯗ꯭ꯔꯕ ꯃꯩꯆꯥꯛ ꯑꯃꯗꯤ ꯄꯨꯍꯧꯔꯤ ꯂꯣꯏꯖꯔꯅꯤ ꯃꯊꯪꯗ ꯑꯃꯨꯛ ꯅꯣꯡꯃꯥꯏꯊꯦꯝ ꯁꯨꯅꯤꯇꯥ ꯁꯩꯔꯦꯡ ꯈꯨꯗꯣꯟ ꯇꯝꯕꯤꯒꯅꯤ ꯄꯨꯝꯅꯃꯛꯄꯨ ꯈꯨꯔꯨꯝꯖꯔꯤ ꯑꯩꯒꯤ ꯑꯍꯥꯟꯕ ꯁꯩꯔꯦꯡ ꯊꯝꯕꯥꯜ ꯀꯧꯕꯤ ꯂꯩꯔꯥꯡꯉꯣ ꯊꯝꯕꯥꯜ ꯀꯧꯕꯤ ꯂꯩꯔꯥꯡꯉꯣ ꯐꯖꯕꯒꯤ ꯍꯧꯔꯛꯐꯝ ꯅꯤꯡꯊꯧꯀꯣꯟꯒꯤ ꯂꯩꯔꯥꯡꯅꯤ ꯁꯨꯝꯍꯠ ꯌꯥꯏꯐꯨꯒꯤ ꯅꯇꯧꯅꯤ ꯂꯟ ꯂꯩꯃꯅꯤ ꯅꯍꯥꯛꯇꯤ ꯋꯥꯈꯜ ꯂꯧꯁꯤꯡ ꯊꯣꯛꯄꯤꯅꯤ ꯏꯁꯦꯡ ꯁꯦꯡꯕꯤ ꯅꯇꯧꯅꯤ ꯃꯁꯤꯃꯛꯅ ꯂꯩꯔꯥꯡ ꯑꯣꯏꯕꯤ ꯅꯍꯥꯛꯄꯨ ꯈꯪꯅꯔꯤꯕꯅꯤ ꯃꯥꯂꯦꯝꯗ ꯗ ꯅꯦꯁꯅꯦꯜ ꯐ꯭ꯂꯥꯋꯔ ꯄꯣꯝꯕꯨꯝ ꯇꯥꯕꯤ ꯁꯛꯇꯝꯅꯤ ꯁꯪꯕꯥꯟꯅꯔꯕ ꯊꯝꯅꯥꯂꯛ ꯇꯥꯏꯕꯝ ꯀꯅꯥꯕꯨ ꯀꯤꯕꯅ ꯂꯣꯠꯆꯔꯝꯕꯅꯣ ꯂꯩꯔꯥꯡꯉꯣ ꯏꯟꯐꯗꯕ ꯃꯄꯨꯒꯤ ꯌꯥꯊꯪ ꯀꯦꯠꯀꯨ ꯐꯣꯡꯂꯛꯂꯦ ꯊꯝꯅꯥꯂꯛꯇ ꯇꯅꯤꯛꯂꯕ ꯏꯃꯥꯏꯊꯛꯀꯤ ꯏꯄꯣꯝꯗ ꯅꯤꯡꯊꯤꯔꯕꯤ ꯖꯒꯣꯏ ꯈꯨꯊꯦꯛꯇ ꯊꯦꯛ ꯅꯧ ꯇꯌꯤꯡꯂꯕ ꯁꯛꯇꯝꯅꯤ ꯂꯩꯔꯥꯡ ꯊꯝꯕꯥꯜ ꯅꯤꯡꯊꯤꯕꯤ ꯅꯍꯥꯛꯀꯤ ꯂꯩꯁꯛ ꯂꯩꯆꯨꯗꯤ ꯉꯥꯡꯂꯩꯅꯕ ꯀꯨꯆꯨꯅꯤ ꯂꯩꯔꯥꯡ ꯅꯪꯒꯤ ꯂꯩꯅꯝꯗꯤ ꯏꯪꯅ ꯂꯩꯅꯝ ꯆꯦꯟꯕꯤꯅꯤ ꯍꯥꯗ ꯂꯩꯔꯥꯡ ꯊꯝꯕꯥꯜꯂꯣ ꯏꯉꯥ ꯊꯥꯆꯠ ꯂꯣꯏꯔꯛꯄ ꯏꯉꯦꯟ ꯊꯥꯅ ꯌꯧꯔꯛꯄ ꯀꯥꯡꯒꯤ ꯂꯩꯀꯠ ꯇꯝꯕꯗ ꯂꯩꯔꯥꯡ ꯊꯝꯕꯥꯜ ꯅꯤꯡꯁꯤꯡꯖꯩ ꯌꯧꯍꯟꯖꯅꯤꯡꯉꯤ ꯂꯩꯔꯥꯡꯕꯨ ꯈꯨꯌꯥ ꯈꯥꯗ ꯃꯄꯨꯒꯤ ꯂꯩꯔꯥꯡ ꯊꯝꯕꯥꯜ ꯇꯌꯤꯡꯕꯤ ꯅꯪꯒꯤ ꯇꯥꯎꯖꯤꯡ ꯍꯩꯔꯥꯡꯗꯤ ꯊꯝꯆꯦꯠ ꯍꯥꯏꯅ ꯃꯤꯡꯒꯧꯕꯤ ꯊꯝꯕꯧ ꯍꯦꯔꯥ ꯅꯋꯨꯅꯤ ꯊꯝꯆꯦꯠ ꯊꯝꯕꯧ ꯀꯠꯅꯔꯤ ꯃꯄꯨ ꯃꯥꯒꯤ ꯈꯨꯌꯥꯗ ꯇꯥꯏꯕꯪ ꯆꯤꯟꯖꯥꯛ ꯑꯣꯏꯅꯔꯤ ꯍꯥꯗ ꯂꯩꯔꯥꯡ ꯊꯝꯕꯥꯜꯂꯣ ꯑꯩꯒꯤ ꯑꯅꯤꯁꯨꯕ ꯁꯩꯔꯦꯡ ꯄꯨꯛꯅꯤꯡ ꯏꯊꯤꯜ ꯑꯍꯤꯡ ꯇꯥꯡꯂꯧ ꯑꯊꯦꯡꯕ ꯃꯤꯆꯤꯛ ꯃꯤꯔꯥꯎꯈꯣꯜ ꯇꯥꯗ꯭ꯔꯕ ꯏꯁꯤꯛ ꯍꯨꯟꯕ ꯃꯇꯝꯗ ꯅꯪꯒꯤ ꯊꯃꯣꯏꯒꯤ ꯃꯤꯍꯨꯟꯗꯣ ꯇꯥꯔꯤ ꯍꯟꯖꯤꯟꯅ ꯅꯥꯁꯣꯟ ꯄꯤꯛꯅ ꯊꯃꯣꯏꯗ ꯊꯋꯥꯏ ꯅꯪꯅ ꯂꯣꯜꯂꯤꯕ ꯆꯣꯏꯔꯣꯜꯗꯨꯒꯤ ꯈꯣꯟꯖꯦꯜꯗꯣ ꯑꯃꯝꯕ ꯀꯥꯒꯤ ꯀꯥꯆꯤꯟꯗ ꯃꯈꯣꯟ ꯊꯣꯛꯇ ꯀꯞꯂꯤꯕ ꯎꯔꯤ ꯍꯟꯖꯤꯟꯅ ꯆꯣꯛꯊꯔꯕ ꯍꯛꯆꯥꯡꯗꯣ ꯍꯩꯅꯤꯡꯗꯕ ꯁꯛꯇꯝꯗꯣ ꯋꯥꯔꯧꯅ ꯌꯦꯡꯂꯤꯕ ꯃꯤꯠꯌꯦꯡꯗꯣ ꯁꯛꯇꯝ ꯀꯥꯏꯔꯕ ꯅꯇꯧꯗꯣ ꯂꯥꯏꯕꯛꯅꯕꯨ ꯇꯝꯂꯝꯕ꯭ꯔꯥ ꯀꯅꯥꯒꯤ ꯊꯧꯏꯟꯁꯤꯡ ꯑꯣꯏꯔꯤꯕ ꯋꯥꯔꯧ ꯃꯨꯀꯣ ꯊꯃꯣꯏꯗꯣ ꯋꯥꯔꯧꯕꯁꯨ ꯇꯧꯒꯅꯨ ꯅꯪꯒꯤ ꯃꯇꯝ ꯂꯥꯛꯀꯅꯤ ꯅꯣꯡꯃ ꯁꯣꯏꯗꯅ ꯌꯧꯔꯛꯀꯅꯤ ꯑꯋꯥꯕ ꯈꯥꯏꯅꯕ ꯅꯨꯃꯤꯠꯇꯨ ꯏꯉꯥ ꯊꯥꯒꯤ ꯅꯣꯡꯂꯛꯇ ꯋꯥꯛꯆꯤꯡꯒꯤ ꯎꯂꯦꯟ ꯃꯔꯛꯇ ꯄꯂꯦꯝ ꯄꯥꯟꯊꯧ ꯑꯅꯤꯒꯤ ꯄꯤꯒꯤ ꯏꯔꯤꯛ ꯌꯥꯎꯔꯤꯌꯦ ꯅꯪꯒꯤ ꯈꯧꯔꯥꯡꯕ ꯄꯣꯛꯅꯅꯕ
ꯀꯔꯤꯒꯤ ꯑꯗꯨꯛ ꯁꯣꯟꯊꯔꯤ ꯀꯞꯂꯒꯅꯤ ꯀꯞꯂꯒꯅꯤ ꯅꯣꯡꯕꯨ ꯈꯨꯔꯨꯝꯖꯔꯤ ꯉꯁꯤꯒꯤ ꯁꯩꯇꯒꯤ ꯊꯧꯔꯝꯒꯤ ꯑꯔꯣꯏꯕꯗ ꯌꯦꯡꯈꯣꯡꯃꯣꯡꯕꯤ ꯃꯣꯅꯣꯔꯃꯥꯅ ꯁꯩꯔꯦꯡ ꯑꯃ ꯇꯝꯕꯤꯒꯅꯤ ꯑꯩꯒꯤ ꯁꯩꯔꯦꯡꯒꯤ ꯃꯃꯤꯡ ꯊꯧꯒꯜꯂꯣꯟ ꯁꯩꯔꯦꯡ ꯑꯁꯤꯕꯨ ꯏꯕꯤꯔꯛꯄ ꯂꯩꯈꯤꯗ꯭ꯔꯕ ꯑꯩꯒꯤ ꯏꯄꯥ ꯏꯕꯨꯡꯉꯣ ꯄꯨꯈ꯭ꯔꯝꯕꯝ ꯕꯣꯔꯣꯟ ꯃꯩꯇꯩꯅ ꯏꯕꯤꯔꯝꯕꯅꯤ ꯃꯄꯨꯏ ꯊꯧꯁꯤꯟ ꯇꯨꯡꯏꯟꯅ ꯊꯧꯗꯥ ꯊꯧꯄꯥꯡ ꯂꯥꯛꯄꯗꯤ ꯇꯥꯏꯕꯪ ꯊꯧꯔꯝ ꯄꯨꯡꯁꯤꯗ ꯄꯨꯟꯁꯤ ꯀꯩꯊꯦꯜ ꯀꯥꯕꯗꯤ ꯍꯨꯝꯅꯤ ꯑꯣꯏꯕ ꯄꯨꯟꯁꯤꯅꯤ ꯇꯦꯜꯂ ꯇꯥꯏꯕꯪ ꯃꯄꯣꯛꯅꯤ ꯇꯥꯛꯇ ꯉꯥꯏꯗ ꯍꯧꯈꯤꯅꯤ ꯎꯗ ꯈꯪꯗ ꯂꯣꯡꯈꯤꯅꯤ ꯄꯨꯟꯁꯤ ꯆꯤꯡꯖꯦꯜ ꯂꯩꯔꯤꯉꯩ ꯁꯥ ꯃꯄꯥꯡꯒꯜ ꯀꯜꯂꯤꯉꯩ ꯅꯊꯧ ꯅꯪꯒꯤ ꯄꯥꯡꯕꯗ ꯁꯤꯟꯊꯥ ꯅꯪꯒꯤ ꯅꯊꯧꯗꯥꯡ ꯁꯣꯊ ꯄꯥꯡꯗꯅ ꯍꯧꯈ꯭ꯔꯒ ꯊꯧꯔꯝ ꯅꯪꯒꯤ ꯅꯊꯧꯗ ꯄꯨꯟꯁꯤ ꯃꯇꯝ ꯑꯌꯥꯝꯕ ꯊꯧꯅꯥ ꯂꯤꯡꯖꯦꯜ ꯃꯥꯡꯈꯤꯅꯤ ꯄꯨꯟꯁꯤ ꯄꯪꯈꯩ ꯌꯧꯔꯝꯗꯥꯏ ꯈꯨꯠꯅ ꯂꯥꯝꯕ ꯐꯪꯕꯗ ꯇꯛꯁꯤ ꯅꯤꯡꯉꯝꯗ ꯁꯣꯟꯒꯅꯤ ꯄꯥꯡꯒꯜ ꯂꯧꯁꯤꯡ ꯃꯥꯡꯈꯤꯅꯤ ꯑꯉꯥꯏ ꯇꯥꯏꯕꯪ ꯃꯥꯂꯪꯗꯤ ꯑꯀꯥꯎ ꯁꯤꯜꯄꯥꯡ ꯑꯣꯏꯕꯗꯤ ꯇꯥꯏꯕꯪ ꯂꯪꯂꯝ ꯃꯍꯧꯁꯥ ꯅꯃꯣ ꯄꯣꯡꯒꯤ ꯊꯨꯅ ꯂꯥꯡꯉꯤꯗꯣ ꯃꯥꯡꯒꯤ ꯂꯝꯕꯤꯅ ꯇꯦꯜꯂꯤꯉꯩ ꯇꯨꯡꯒꯤ ꯄꯥꯡꯈꯩ ꯁꯥꯡꯂꯤꯉꯩ ꯆꯤꯡꯖꯦꯜ ꯃꯌꯦꯟ ꯇꯥꯗ꯭ꯔꯤꯉꯩ ꯃꯁꯦꯛ ꯃꯉꯥꯟ ꯄꯤꯔꯔꯣ ꯂꯥꯡꯂꯝ ꯃꯁꯤꯡ ꯌꯥꯝꯕꯗꯤ ꯂꯥꯡꯂꯣꯟ ꯀꯣꯡꯒꯥꯏ ꯑꯣꯏꯕꯗꯤ ꯄꯨꯟꯁꯤ ꯁꯦꯟꯗꯣꯡ ꯐꯪꯅꯕ ꯄꯥꯏꯃ ꯋꯥꯈꯜ ꯂꯩꯇꯥꯔꯣ ꯃꯄꯨꯏ ꯊꯧꯗꯥ ꯇꯨꯡꯏꯟꯅ ꯄꯣꯏꯔꯩ ꯃꯥꯒꯤ ꯃꯌꯥꯊꯪ ꯈꯪꯖ ꯍꯩꯖꯕ ꯊꯤꯖꯤꯟꯕ ꯃꯥꯏꯆꯧ ꯃꯥꯏꯅꯧ ꯁꯛꯈꯪꯅ ꯄꯥꯔꯝ ꯄꯨꯔꯝꯆꯠ ꯈꯨꯗꯨꯡ ꯏꯟ ꯊꯛꯁꯤ ꯈꯥꯁꯤ ꯀꯥꯏꯗꯅ ꯂꯥꯏꯅꯤꯡ ꯄꯔꯩ ꯆꯦꯠꯂꯁꯤ ꯀꯣꯔꯧ ꯈꯨꯗꯤꯡ ꯀꯥꯎꯔꯒꯅꯨ ꯏꯗꯣꯡꯕꯨ ꯏꯗꯣꯡ ꯀꯥꯎꯔꯕ ꯏꯁꯥꯅ ꯏꯁꯥꯕꯨ ꯈꯪꯗ꯭ꯔꯕ ꯈꯣꯏꯁꯥꯎ ꯁꯥꯅ ꯂꯝꯃꯨꯛꯅꯤ ꯁꯤꯂꯝ ꯂꯥꯟꯗꯩ ꯂꯝꯁꯣꯏꯅꯤ ꯅꯤꯡꯁꯤꯡ ꯃꯇꯝ ꯑꯣꯏꯔꯦꯗꯣ ꯁꯤꯟꯊꯥ ꯇꯟꯖꯥ ꯌꯧꯔꯦꯗꯣ ꯋꯥꯈꯜ ꯂꯝꯖꯤꯡ ꯄꯣ ꯂꯦꯞꯅ ꯄꯨꯟꯁꯤ ꯊꯧꯗꯥꯡ ꯄꯥꯡꯂꯣꯗꯣ ꯌꯥꯍꯤꯞ ꯆꯛꯆꯥ ꯐꯝꯐꯝꯗ ꯃꯇꯝ ꯆꯥꯡ ꯃꯑꯣꯡꯗ ꯃꯁꯛ ꯃꯁꯣꯠ ꯅꯥꯏꯅꯗꯤ ꯈꯨꯖꯤ ꯌꯥꯎꯗ ꯁꯒꯣꯜꯅꯤ ꯍꯦꯗꯣꯛꯀꯅ ꯍꯦꯔꯥꯎꯗꯤ ꯁꯤꯟꯊꯥ ꯌꯥꯎꯗ ꯁꯤꯂꯝꯅꯤ ꯂꯝꯖꯤꯡ ꯌꯥꯎꯗ ꯁꯥꯖꯠꯇꯤ ꯂꯝꯊꯨꯡ ꯂꯝꯉꯥꯎ ꯂꯤꯆꯠꯅꯤ ꯇꯨꯝꯈꯨꯟ ꯅꯥꯏꯗ ꯏꯆꯦꯟꯒꯨꯝ ꯍꯤꯔꯣꯏ ꯌꯥꯎꯗ ꯍꯤꯅꯥꯎꯒꯨꯝ ꯄꯂꯦꯝ ꯋꯥꯔꯛ ꯇꯥꯗꯕ ꯄꯥꯟꯊꯧ ꯁꯤꯟꯊꯥ ꯏꯟꯗ꯭ꯔꯗꯤ ꯑꯋꯥ ꯂꯥꯡꯕꯨ ꯂꯥꯡꯊꯨꯡꯅꯩ ꯃꯤꯆꯩ ꯄꯣꯂꯨꯝ ꯅꯥꯇꯩꯅꯩ ꯇꯥꯏꯕꯪ ꯇꯌꯣꯟ ꯁꯥꯖꯠꯅꯩ ꯑꯋꯥ ꯄꯣꯂꯣꯏ ꯈꯣꯡꯂꯣꯏꯅꯩ ꯃꯥꯡꯂꯝ ꯇꯨꯡꯂꯝ ꯅꯥꯏꯗ꯭ꯔꯕ ꯑꯔꯤ ꯑꯅꯧ ꯈꯪꯗ꯭ꯔꯕ ꯊꯧꯁꯤ ꯊꯧꯗꯥ ꯊꯧꯃꯥꯡꯉꯤ ꯑꯄꯪ ꯂꯥꯡꯊꯨ ꯂꯥꯜ ꯑꯣꯏꯅꯩ ꯂꯥꯡꯂꯝꯁꯤꯗ ꯊꯨꯕꯗꯤ ꯃꯥꯡꯅ ꯇꯥꯛꯅ ꯇꯥꯟꯐꯪꯅꯩ ꯇꯥꯏꯕꯪ ꯇꯌꯣꯟ ꯃꯁꯛꯅꯤ ꯑꯋꯥ ꯃꯩꯁꯥ ꯈꯣꯡꯒꯥꯎꯅꯩ ꯂꯥꯡꯂꯝꯁꯤꯡꯗꯩ ꯂꯤꯠꯅꯗꯤ ꯄꯥꯔꯝꯁꯤꯗꯒꯤ ꯀꯟꯕꯗꯤ ꯊꯛꯁꯤ ꯈꯥꯁꯤ ꯉꯥꯛꯀꯅꯤ ꯑꯈꯪ ꯑꯍꯩ ꯄꯥꯎꯇꯥꯛꯅꯤ ꯂꯣꯏꯅ ꯁꯤꯂꯣꯟ ꯉꯥꯛꯀꯅꯤ ꯑꯈꯪ ꯄꯥꯎꯍꯧ ꯅꯥꯏꯒꯅꯤ ꯄꯥꯎꯍꯧ ꯋꯥ ꯊꯤ ꯍꯩꯒꯅꯤ ꯄꯥꯎꯇꯥꯛ ꯈꯨꯗꯨꯡ ꯏꯟꯒꯅꯤ ꯄꯥꯔꯝ ꯅꯥꯏꯅ ꯄꯥꯎꯍꯪꯅ ꯄꯨꯔꯝꯆꯠ ꯀꯥꯏꯗ ꯆꯠꯆꯛꯅ ꯄꯂꯦꯝ ꯋꯥꯔꯛ ꯋꯥꯇꯥꯅ ꯄꯥꯟꯊꯧ ꯁꯤꯟꯊꯥ ꯇꯨꯡꯕꯨ ꯏꯟ ꯃꯤꯄꯨ ꯀꯥꯔꯟ ꯌꯦꯡ ꯐꯗꯦ ꯆꯤꯔꯣꯟ ꯄꯨꯡꯄꯥꯎ ꯇꯥ ꯐꯗꯦ ꯅꯥꯀꯟ ꯄꯥꯛꯊꯤ ꯇꯧ ꯐꯗꯦ ꯍꯔꯥꯎ ꯄꯥꯛꯇꯣꯏ ꯄꯥꯝ ꯐꯗꯦ ꯅꯨꯡꯉꯣꯟ ꯄꯨꯛꯊꯤꯟ ꯍꯦꯟ ꯐꯗꯦ ꯌꯥꯊꯪ ꯊꯧꯗꯥ ꯁꯝ ꯐꯗꯦ ꯎꯟꯕꯤ ꯁꯥꯔꯤ ꯁꯣꯟ ꯐꯗꯦ ꯀꯟꯖꯥꯎ ꯀꯣꯠꯂꯣꯏ ꯉꯥꯡ ꯐꯗꯦ ꯁꯥꯒꯩ ꯉꯥꯏꯒꯤ ꯌꯦꯛꯅ ꯐꯗꯦ ꯅꯃꯨ ꯄꯣꯡꯗꯤ ꯍꯥꯠ ꯐꯗꯦ ꯌꯥꯍꯤꯞ ꯃꯑꯣꯡ ꯀꯥꯏ ꯐꯗꯦ ꯆꯥꯔꯝ ꯊꯛꯂꯝ ꯀꯥꯝ ꯐꯗꯦ ꯄꯥꯔꯝ ꯄꯨꯔꯝ ꯇꯠ ꯐꯗꯦ ꯁꯤꯂꯝ ꯄꯥꯔꯝ ꯈꯧ ꯈꯪꯉꯨ ꯄꯨꯛ ꯋꯥꯈꯜ ꯋꯥꯀꯣꯟꯕꯨꯡ ꯅꯤꯡꯖ ꯄꯥꯔꯩ ꯆꯦꯠꯂꯁꯤ ꯐꯝꯐꯝ ꯁꯣꯏꯅ ꯐꯝ ꯐꯗꯦ ꯊꯧꯒꯜꯂꯣꯟ ꯁꯥꯖꯠ ꯀꯥꯟ ꯐꯗꯦ ꯊꯧꯔꯝ ꯑꯁꯨꯝ ꯄꯥꯡꯒꯅꯤ ꯋꯥꯐꯝ ꯑꯁꯤ ꯉꯥꯛꯀꯅꯤ
mapu mabu kaudradhi kubi thoki kubini param khukning leitani unsi yaipa poloini singani laman poksamandi leitarani taibang pan nungsi bai tungna pam oirani punsi mahei yangani ngasigi saitagi thoramda saruk yabiribasingbu matam suppada yaipa tawjan pinaba oisanu haina mapugi mafamda thongnijari ngasigi oina tabiribasingdagi saitagi thoram matang asida loisinjare punamapu khurumjari